ꯑꯍꯥꯟꯕꯗ ꯌꯥꯝꯅ ꯃꯔꯨꯑꯣꯏꯕ ꯄꯥꯎ ꯑꯃ ꯄꯥꯎꯅꯤꯡꯈꯣꯜꯒꯤ ꯏꯗꯤꯇꯣꯔꯤꯌꯦꯜ ꯀꯂꯝꯗꯒꯤ ꯂꯧꯈꯠꯆꯒꯦ꯫ ꯂꯩꯉꯥꯛ ꯂꯩ ꯍꯥꯏꯕꯗꯨ ꯈꯪꯍꯟꯒꯗꯕꯅꯤ꯫ ꯆꯨꯔꯥꯆꯥꯟꯄꯨꯔꯗ ꯄꯣꯁꯇꯤꯡ ꯇꯥꯕ ꯃꯅꯤꯄꯨꯔꯤ ꯄꯨꯂꯤꯁꯀꯤ ꯍꯦꯗ ꯀꯣꯟꯁꯇꯦꯕꯜ ꯁ꯭ꯌꯥꯝꯂꯥꯟ ꯄꯥꯜ ꯀꯧꯕ ꯃꯤꯑꯣꯏ ꯑꯃꯅ ꯑꯥꯏꯟꯒꯤ ꯋꯥꯡꯃꯗ ꯀꯨꯀꯤ ꯃꯤꯂꯤꯇꯦꯟꯠꯁꯤꯡꯒ ꯂꯣꯏꯅꯅ ꯍꯧꯖꯤꯛ ꯊꯣꯛꯂꯤꯕ ꯂꯥꯟ ꯑꯁꯤꯗ ꯌꯥꯎꯁꯤꯟꯗꯨꯅ ꯅꯣꯡꯃꯩ ꯀꯥꯞꯄ ꯌꯥꯎꯕꯒꯤ ꯚꯥꯏꯔꯦꯜ ꯑꯃ ꯑꯣꯏꯔꯛꯄꯗꯒꯤ ꯍꯦꯗ ꯀꯣꯟꯁꯇꯦꯕꯜ ꯑꯁꯤꯕꯨ ꯆꯨꯔꯥꯆꯥꯟꯄꯨꯔ ꯗꯤꯁꯇ꯭ꯔꯤꯛ ꯄꯨꯂꯤꯁꯀꯤ SP ꯁꯤꯕꯥꯅꯟ ꯁꯔꯕꯦꯅ ꯊꯕꯛꯇꯒꯤ ꯁꯁꯄꯦꯟ ꯇꯧꯈꯤ꯫ ꯃꯗꯨꯒꯤ ꯃꯇꯨꯡ ꯁꯁꯄꯦꯟ ꯇꯧꯈꯤꯕ ꯅꯨꯃꯤꯠ ꯊꯥ ꯑꯁꯤꯒꯤ 15ꯒꯤ ꯅꯨꯃꯤꯗꯥꯡ ꯄꯨꯡ 7 ꯔꯣꯝ ꯇꯥꯔꯛꯄ ꯑꯗꯨꯋꯥꯏꯗꯒꯤ ꯃꯁꯤꯡ ꯌꯥꯝꯂꯕ ꯃꯤꯑꯣꯏ ꯈꯨꯠꯄꯨ ꯑꯃꯅ ꯍꯧꯔꯛꯇꯨꯅ SP office, DC office ꯑꯃꯗꯤ ꯆꯨꯔꯥꯆꯥꯟꯄꯨꯔ ꯃꯤꯅꯤ ꯁꯦꯀ꯭ꯔꯦꯇꯔꯤꯌꯦꯠ ꯕꯤꯜꯗꯤꯡ ꯊꯨꯒꯥꯏꯕ ꯑꯃꯗꯤ ꯃꯩ ꯊꯥꯗꯨꯅ ꯑꯃꯥꯡ ꯑꯇꯥ ꯀꯌꯥ ꯊꯣꯛꯍꯟꯈ꯭ꯔꯦ꯫ ꯊꯧꯗꯣꯛ ꯑꯗꯨꯗ ꯃꯃꯜ ꯌꯥꯝꯂꯕ ꯆꯦ ꯆꯥꯡ ꯀꯌꯥ ꯑꯃꯁꯨ ꯃꯩ ꯆꯥꯛꯈ꯭ꯔꯦ꯫ ꯃꯁꯤꯅ ꯃꯥꯡꯖꯔꯤꯕꯁꯤ ꯀꯅꯥꯒꯤꯅꯣ ꯍꯥꯏꯕꯁꯤ ꯈꯟꯊꯒꯗꯕꯅꯤ꯫ ꯀꯟꯁꯇꯦꯕꯜ ꯑꯃ ꯁꯁꯄꯦꯟ ꯇꯧꯈꯤꯕ ꯑꯣꯔꯗꯔ ꯑꯗꯨ ꯄꯨꯡ 24 ꯐꯥꯎꯕꯒꯤ ꯃꯅꯨꯡꯗ ꯍꯟꯗꯣꯛꯅꯕ ꯊꯥꯈꯤꯕ ꯃꯇꯝ ꯂꯣꯏꯈ꯭ꯔꯦ ꯍꯥꯏꯗꯨꯅ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ, ITLFꯅ ꯉꯁꯤꯗꯒꯤ ꯍꯧꯔꯒ ꯆꯨꯔꯥꯆꯥꯟꯄꯨꯔ ꯗꯤꯁꯇ꯭ꯔꯤꯛꯀꯤ ꯃꯅꯨꯡꯗ ꯂꯩꯕ ꯑꯣꯐꯤꯁꯁꯤꯡꯗ ꯊꯕꯛ ꯇꯧꯔꯤꯕ ꯃꯤꯑꯣꯏꯁꯤꯡ ꯑꯣꯐꯤꯁ ꯀꯥꯗꯅꯕ ꯑꯀꯟꯕ ꯋꯥꯐꯝ ꯐꯣꯡꯗꯣꯔꯛꯈꯤ꯫ ꯑꯗꯨꯕꯨ ITLFꯀꯤ ꯆꯦꯌꯔꯃꯦꯟ ꯑꯃꯁꯨꯡ ꯁꯦꯀ꯭ꯔꯦꯇꯔꯤꯅ ꯊꯥꯗꯣꯔꯛꯈꯤꯕ ꯅꯣꯇꯤꯁ ꯑꯗꯨꯗ ꯐꯥꯏꯅꯥꯟꯁꯤꯌꯦꯜ, ꯃꯦꯗꯤꯀꯦꯜ ꯑꯃꯁꯨꯡ ꯑꯦꯗꯨꯀꯦꯁꯅꯦꯜ ꯏꯟꯁꯇꯤꯇ꯭ꯌꯨꯁꯟꯁꯤꯡꯗꯗꯤ ꯑꯊꯤꯡꯕ ꯑꯁꯤ ꯆꯠꯅꯔꯣꯏ ꯍꯥꯏꯅꯁꯨ ꯄꯜꯂꯤ꯫ ꯂꯩꯉꯥꯛꯀꯤ ꯃꯥꯏꯀꯩꯗꯒꯤꯁꯨ ꯆꯤꯐ ꯁꯦꯀ꯭ꯔꯦꯇꯔꯤ ꯕꯤꯅꯤꯠ ꯖꯣꯁꯤꯅ ꯉꯔꯥꯡ ꯊꯣꯛꯈꯤꯕ ꯑꯣꯔꯗꯔ ꯑꯃꯒꯤ ꯃꯇꯨꯡ ꯏꯟꯅ ꯂꯩꯉꯥꯛꯀꯤ ꯊꯕꯛ ꯇꯧꯔꯤꯕꯁꯤꯡꯅ ꯃꯥꯡꯖꯧꯅꯅ ꯁꯨꯇꯤ ꯂꯧꯕ ꯅꯠꯇꯅ ꯑꯣꯐꯤꯁ ꯀꯥꯗ꯭ꯔꯕꯗꯤ ꯅꯣ ꯋꯥꯔꯛ ꯅꯣ ꯄꯦ ꯆꯠꯅꯒꯅꯤ꯫ ꯁ꯭ꯇꯦꯠ ꯂꯩꯉꯥꯛꯀꯤ ꯑꯣꯊꯣꯔꯤꯇꯤ ꯑꯃꯁꯨꯡ ꯇꯣꯉꯥꯟ ꯇꯣꯉꯥꯟꯕ ꯏꯟꯁꯇꯤꯇ꯭ꯌꯨꯁꯟꯁꯤꯡꯒꯤ ꯃꯦꯅꯦꯖꯃꯦꯟꯠ ꯑꯣꯊꯣꯔꯤꯇꯤ ꯑꯃꯗꯤ ꯑꯣꯇꯣꯅꯣꯃꯁ ꯕꯣꯗꯤꯁꯤꯡꯅ ꯁꯣꯏꯗꯅ ꯑꯣꯐꯤꯁ ꯀꯥꯒꯗꯕꯅꯤ ꯍꯥꯏꯕꯅꯁꯨ ꯑꯣꯔꯗꯔꯗꯨ ꯄꯜꯂꯤ꯫ ꯃꯇꯥꯡꯁꯤꯗ ꯍꯥꯏꯅꯤꯡꯕꯗꯤ ꯏꯁꯨ ꯑꯃꯒꯤꯗꯃꯛꯇ ꯑꯣꯊꯣꯔꯤꯇꯤ ꯍꯦꯛꯇ ꯑꯣꯏꯁꯤꯜꯂꯛꯄ ꯑꯁꯤ ꯌꯥꯗꯦ ꯍꯥꯏꯕ ꯑꯃ ꯈꯪꯍꯟꯕ ꯃꯊꯧ ꯇꯥꯔꯤ꯫ ꯆꯨꯔꯥꯆꯥꯟꯄꯨꯔ ꯗꯤꯁꯇ꯭ꯔꯤꯛꯇ ꯂꯩꯉꯥꯛꯀꯤ ꯑꯣꯐꯤꯁꯁꯤꯡꯗ ꯊꯕꯛ ꯇꯧꯔꯤꯕꯁꯤꯡ ꯑꯣꯐꯤꯁ ꯀꯥꯗꯅꯕ ITLFꯅ ꯍꯥꯏꯔꯤꯕꯁꯤꯗꯤ ꯂꯩꯉꯥꯛꯅ ꯑꯀꯟꯕ ꯃꯤꯠꯌꯦꯡ ꯆꯪꯗꯨꯅ ꯂꯩꯉꯥꯛ ꯑꯃ ꯂꯩ ꯍꯥꯏꯕꯁꯤ ꯈꯪꯍꯟꯒꯗꯕꯅꯤ꯫ ꯑꯣꯐꯤꯁꯄꯨ ꯀꯥꯗ꯭ꯔꯕ ꯃꯊꯧ ꯃꯁꯛ ꯈꯪꯗꯕꯒꯤꯗꯃꯛꯇ ꯊꯕꯛꯇꯒꯤ ꯐꯥꯎꯕ ꯊꯥꯗꯠꯀꯗꯕꯅꯤ꯫ ꯑꯗꯨꯒ ꯃꯊꯪꯒꯤꯁꯤꯅ ꯀꯪꯂꯥ ꯄꯥꯎꯒꯤ ꯏꯗꯤꯇꯣꯔꯤꯌꯦꯜ ꯀꯂꯝꯗꯒꯤ ꯂꯧꯈꯠꯆꯒꯦ꯫ ꯃꯅꯤꯄꯨꯔꯒꯤ ꯑꯄꯨꯟꯕꯒꯤ ꯁꯛꯇꯝꯒꯤꯗꯃꯛꯇ ꯌꯨꯅꯤꯌꯟ ꯒꯣꯚꯔꯟꯃꯦꯟꯠꯒꯤ ꯐꯤꯔꯦꯞ꯫ ꯃꯥꯂꯦꯝꯒꯤ ꯂꯩꯕꯥꯛꯁꯤꯡꯒꯤ ꯃꯅꯨꯡꯗ ꯑꯗꯨꯉꯩꯒꯤ ꯀꯪꯂꯩꯄꯥꯛ ꯉꯁꯤꯒꯤ ꯃꯅꯤꯄꯨꯔ ꯑꯁꯤ ꯑꯔꯤꯕ ꯂꯩꯕꯥꯛ ꯑꯃꯅꯤ꯫ ꯃꯅꯤꯄꯨꯔꯤ ꯅꯤꯡꯊꯧ ꯄꯥꯟꯕ ꯃꯅꯤꯡꯇꯝꯕ ꯂꯩꯕꯥꯛ ꯑꯃ ꯑꯣꯏꯔꯛꯈꯤꯕꯒꯤ ꯆꯍꯤ 5000 ꯍꯦꯟꯕꯒꯤ ꯄꯨꯋꯥꯔꯤ ꯂꯩ꯫ ꯂꯝꯗꯝ ꯑꯁꯤꯒꯤ ꯑꯔꯤꯕ ꯅꯤꯡꯊꯧꯔꯦꯟꯁꯤꯡꯒꯤ ꯃꯅꯨꯡꯗ ꯃꯩꯗꯤꯡꯉꯨ ꯀꯥꯡꯕꯁꯨ ꯑꯃꯅꯤ꯫ ꯃꯍꯥꯛ ꯈ꯭ꯔꯤꯁꯇꯒꯤ ꯃꯃꯥꯡ ꯆꯍꯤ ꯀꯌꯥꯒꯤ ꯃꯃꯥꯡꯗ ꯄꯥꯟꯈꯤ꯫ ꯃꯩꯗꯤꯡꯉꯨ ꯀꯥꯡꯕꯒꯤ ꯃꯇꯝ ꯌꯥꯝꯗ꯭ꯔꯕꯗ ꯈ꯭ꯔꯤꯁ ꯃꯃꯥꯡ ꯆꯍꯤ 5000 ꯅꯠꯇ꯭ꯔꯒꯅ ꯊꯦꯡꯂꯕꯗ ꯈ꯭ꯔꯤꯁ ꯃꯃꯥꯡ ꯆꯍꯤ 3100 ꯔꯣꯝꯒꯤ ꯑꯗꯨꯋꯥꯏꯗ ꯃꯅꯤꯄꯨꯔꯗ ꯆꯨꯔꯆꯥꯟꯄꯨꯔꯗ ꯁꯒꯣꯜ ꯀꯥꯡꯖꯩ ꯃꯁꯥꯟꯅ ꯑꯁꯤ ꯂꯩꯔꯦ꯫ ꯋꯥꯐꯝ ꯑꯁꯤ ꯀꯥꯡꯖꯩꯔꯣꯜ ꯀꯧꯕ ꯄꯨꯌꯥꯗ ꯌꯥꯎꯔꯤ꯫ ꯄꯨꯌꯥ ꯑꯁꯤꯗ ꯃꯥꯏꯗꯤꯡꯉꯨ ꯀꯥꯡꯕꯨ ꯃꯁꯥꯃꯛ ꯀꯥꯡꯖꯩꯔꯣꯜ ꯑꯣꯏꯈꯤ ꯍꯥꯏꯔꯤ꯫ ꯃꯁꯤꯗꯒꯤ ꯈꯪꯕ ꯉꯝꯂꯤꯕꯗꯤ ꯃꯅꯤꯄꯨꯔꯤ ꯃꯁꯥꯒꯤ ꯆꯍꯤ 5000 ꯍꯦꯟꯕꯒꯤ ꯄꯨꯋꯥꯔꯤ ꯂꯩꯔꯦ ꯍꯥꯏꯕꯁꯤꯅꯤ꯫ ꯈꯥ ꯅꯣꯡꯄꯣꯛ ꯑꯦꯁꯤꯌꯥꯒꯤ ꯃꯅꯨꯡꯗ ꯅꯤꯡꯊꯧ ꯄꯥꯟꯕ ꯂꯩꯕꯥꯛꯁꯤꯡꯒꯤ ꯅꯤꯡꯊꯧꯔꯣꯜꯁꯤꯡꯒꯤ ꯋꯥꯔꯤ ꯑꯃꯗꯤ ꯃꯇꯝ ꯃꯇꯝꯗ ꯊꯣꯛꯈꯤꯕ ꯊꯧꯗꯣꯛ ꯋꯥꯊꯣꯛꯁꯤꯡꯒꯤ ꯃꯔꯝꯗ ꯏꯕ ꯂꯥꯏꯔꯤꯛ ꯆꯩꯊꯥꯔꯣꯜ ꯀꯨꯝꯕꯥꯕ ꯀ꯭ꯔꯣꯅꯣꯂꯣꯖꯤ ꯂꯩꯕ ꯃꯅꯤꯄꯨꯔ ꯈꯛꯇꯅꯤ ꯍꯥꯏꯕ ꯌꯥꯏ꯫ ꯃꯅꯤꯄꯨꯔꯒꯤ ꯆꯩꯊꯥꯔꯣꯜ ꯀꯨꯝꯕꯥꯕꯒ ꯍꯥꯏꯔꯞ ꯃꯥꯟꯅꯕ ꯑꯁꯥꯃꯤꯁꯁꯤꯡꯒꯤꯁꯨ ꯂꯩ ꯍꯥꯏꯅꯩ꯫ ꯃꯅꯤꯄꯨꯔꯒꯤ ꯆꯍꯤ 5000 ꯍꯦꯟꯕꯒꯤ ꯄꯨꯋꯥꯔꯤ ꯂꯩ ꯍꯥꯏꯕꯁꯤ ꯃꯥꯏꯗꯤꯡꯉꯨ ꯀꯥꯡꯕꯒꯤ ꯃꯇꯝꯗꯒꯤ ꯂꯧꯕꯅꯤ꯫ ꯃꯥꯏꯗꯤꯡꯉꯨ ꯑꯁꯤꯒꯤ ꯃꯃꯥꯡꯗꯁꯨ ꯅꯤꯡꯊꯧꯔꯣꯜ ꯀꯌꯥ ꯄꯥꯟꯈꯤꯕꯒꯤ ꯋꯥꯔꯤꯁꯤꯡꯕꯨꯁꯨ ꯂꯩꯔꯤ꯫ ꯆꯍꯤ ꯂꯤꯁꯤꯡ ꯀꯌꯥꯒꯤ ꯃꯅꯤꯡ ꯇꯝꯕ ꯂꯩꯕꯥꯛ ꯑꯣꯏꯔꯛꯈꯤꯕ ꯃꯅꯤꯄꯨꯔꯒꯤ ꯌꯦꯜꯍꯧꯃꯤ ꯆꯤꯡꯕꯨꯔꯣꯏ ꯇꯝꯕꯨꯔꯣꯏ ꯃꯩꯇꯩꯁꯤꯡꯒꯤ ꯃꯄꯥ ꯃꯄꯨꯁꯤꯡꯅ ꯆꯍꯤ 35000 ꯍꯦꯟꯅ ꯑꯄꯨꯟꯕꯒꯤ ꯁꯛꯇꯝ ꯉꯥꯛꯂꯛꯈꯤꯕ ꯂꯩꯉꯥꯛꯂꯣꯟꯒꯤ ꯈꯣꯡꯆꯠꯇ ꯌꯨꯝꯂꯣꯟꯅꯕ ꯂꯩꯕꯥꯛ ꯑꯋꯥꯒꯤ ꯃꯊꯛꯇ ꯆꯍꯤ 7 ꯈꯨꯟꯇꯥꯛ ꯂꯥꯁꯤꯈꯤꯕ ꯑꯃꯗꯤ ꯃꯇꯝ ꯑꯃꯗ ꯅꯨꯃꯤꯠ ꯇꯥꯕ ꯂꯩꯇꯦ ꯍꯥꯏꯅꯈꯤꯕ ꯀꯟꯊꯧꯔꯕ ꯕ꯭ꯔꯤꯇꯤꯁꯀꯤ ꯃꯈꯨꯠꯇ ꯏꯪ 1891ꯗ ꯃꯥꯏꯊꯤꯕ ꯅꯪꯈꯤꯕ ꯊꯧꯗꯣꯛꯁꯤꯡ ꯂꯩꯈꯤ꯫ ꯕ꯭ꯔꯤꯇꯤꯁꯅ ꯃꯅꯤꯄꯨꯔꯗ ꯂꯥꯟꯗꯥꯔꯛꯈꯤꯕꯗ ꯃꯅꯤꯄꯨꯔ ꯃꯥꯏꯊꯤꯕ ꯅꯪꯕꯗꯒꯤ ꯏꯪ 1891ꯒꯤ ꯑꯦꯄ꯭ꯔꯤꯜ 27ꯇ ꯀꯪꯂꯥ ꯃꯅꯨꯡꯗ ꯆꯪꯗꯨꯅ ꯄꯥꯟꯕ ꯍꯧꯈꯤ꯫ ꯑꯗꯨꯕꯨ ꯕ꯭ꯔꯤꯇꯤꯁꯅ ꯃꯅꯤꯄꯨꯔ ꯊꯥꯗꯣꯛꯇꯨꯅ ꯆꯠꯈ꯭ꯔꯕ ꯃꯇꯨꯡ ꯏꯪ 1947ꯀꯤ ꯑꯥꯒꯁ 14ꯗ ꯕ꯭ꯔꯤꯇꯤꯁꯅ ꯆꯤꯡꯊꯈꯤꯕ ꯃꯅꯤꯄꯨꯔꯒꯤ ꯅꯤꯡꯇꯝꯕꯒꯤ ꯐꯤꯔꯥꯟ ꯑꯗꯨ ꯀꯪꯂꯥꯗ ꯑꯃꯨꯛ ꯍꯟꯅ ꯆꯤꯡꯈꯠꯇꯨꯅ ꯅꯤꯡꯇꯝꯕ ꯍꯟꯖꯤꯟꯈꯤ꯫ ꯃꯅꯤꯄꯨꯔꯅ ꯑꯥꯒꯁ 15, 1947ꯇꯒꯤ ꯑꯣꯛꯇꯣꯕꯔ 15, 1949 ꯐꯥꯎꯕ ꯂꯩꯉꯥꯛ ꯄꯊꯥꯞ ꯃꯅꯤꯄꯨꯔꯤ ꯀꯣꯟꯁꯇꯤꯇ꯭ꯌꯨꯁꯟ ꯁꯦꯝꯗꯨꯅ ꯃꯤꯌꯥꯝꯒꯤ ꯂꯩꯉꯥꯛ ꯆꯍꯤ 2 ꯊꯥ 2ꯔꯣꯝ ꯃꯤꯄꯥꯜ ꯇꯥꯡꯗꯅ ꯃꯅꯤꯡ ꯇꯝꯅ ꯄꯥꯜꯂꯛꯈꯤꯕ ꯑꯗꯨ ꯂꯝꯍꯨꯏ ꯂꯧꯁꯤꯡꯗ ꯚꯥꯔꯠꯅ ꯏꯪ 1949ꯗ ꯃꯅꯤꯄꯨꯔꯕꯨ ꯅꯝꯂꯧ ꯂꯧꯁꯤꯟꯈꯤꯕꯗꯒꯤ ꯚꯥꯔꯠꯀꯤ ꯐꯤꯄꯥꯟꯅꯨꯡꯗ ꯇꯤꯟꯈꯤꯕ ꯑꯗꯨꯗꯒꯤ ꯍꯧꯖꯤꯛ ꯂꯩꯔꯤꯕ ꯐꯤꯕꯝ ꯑꯁꯤꯗ ꯂꯩꯔꯛꯈꯤꯕꯅꯤ꯫ ꯃꯅꯤꯄꯨꯔꯅ ꯑꯄꯨꯟꯕ ꯚꯥꯔꯠ ꯌꯨꯅꯤꯌꯟ ꯒꯣꯚꯔꯟꯃꯦꯟꯠꯇ ꯇꯤꯟꯈꯤꯕ ꯅꯨꯃꯤꯠ ꯑꯗꯨꯗꯒꯤ ꯃꯅꯤꯄꯨꯔꯕꯨ ꯃꯁꯥꯅ ꯃꯅꯤꯡ ꯇꯝꯅ ꯂꯩꯉꯥꯛꯆꯔꯛꯈꯤꯕ ꯑꯗꯨꯒ ꯃꯍꯨꯠ ꯚꯥꯔꯠꯀꯤ ꯃꯤꯠꯌꯦꯡ ꯃꯈꯥꯗ ꯆꯍꯤ 5 5ꯒꯤ ꯖꯦꯅꯦꯔꯦꯜ ꯏꯂꯦꯛꯁꯟ ꯄꯥꯡꯊꯣꯛꯇꯨꯅ ꯈꯟꯕ ꯃꯤꯍꯨꯠꯁꯤꯡꯅ ꯂꯩꯉꯥꯛꯂꯣꯟꯒꯤ ꯊꯧꯒꯥꯏ ꯄꯥꯡꯂꯛꯈꯤꯕ ꯆꯍꯤ 75 ꯑꯁꯤꯒꯤ ꯃꯅꯨꯡꯗ ꯇꯣꯉꯥꯟ ꯇꯣꯉꯥꯟꯕ ꯀꯥꯡꯂꯨꯞꯀꯤ ꯃꯤꯑꯣꯏꯁꯤꯡꯅ ꯑꯄꯨꯟꯕꯒꯤ ꯁꯛꯇꯝꯗ ꯁꯤꯡꯅꯕ ꯂꯦꯞꯇ꯭ꯔꯤ꯫ ꯃꯅꯤꯄꯨꯔꯒꯤ ꯑꯄꯨꯟꯕ ꯁꯛꯇꯝꯗ ꯁꯤꯡꯅꯔꯛꯈꯤꯕ ꯑꯁꯤꯒꯤ ꯃꯇꯥꯡꯗ ꯌꯨꯅꯤꯌꯟ ꯒꯣꯚꯔꯟꯃꯦꯟꯠꯀꯤ ꯃꯥꯏꯀꯩꯗꯒꯤ ꯄꯣꯂꯤꯇꯤꯛꯁ ꯁꯥꯟꯅꯗꯨꯅ ꯂꯩꯕꯗꯒꯤ ꯑꯀꯣꯏꯕꯒꯤ ꯁꯛꯇꯝꯗ ꯁꯤꯡꯅꯕꯒꯤ ꯊꯧꯑꯣꯡꯁꯤꯡ ꯂꯦꯞꯇꯅ ꯆꯠꯊꯔꯛꯈꯤꯕ ꯑꯁꯤ ꯂꯥꯏꯕꯛ ꯊꯤꯕꯅꯤ꯫ ꯉꯁꯤ ꯉꯁꯤꯃꯛ ꯃꯥꯏꯒ꯭ꯔꯦꯟꯠ, ꯏꯃꯤꯒ꯭ꯔꯦꯟꯠ, ꯆꯤꯟ ꯀꯨꯀꯤ ꯖꯣ ꯅꯥꯔꯀꯣ ꯇꯦꯔꯣꯔꯤꯁꯠꯁꯤꯡꯅ ꯃꯅꯤꯄꯨꯔꯒꯤ ꯃꯅꯨꯡꯗ ꯃꯈꯣꯏꯒꯤ ꯇꯣꯈꯥꯏꯕ ꯂꯩꯕꯥꯛ ꯁꯦꯝꯅꯕ ꯗꯤꯃꯥꯟꯗ ꯂꯥꯟꯗꯥꯔꯛꯈꯤꯕ ꯑꯁꯤ ꯚꯥꯔꯠ ꯂꯩꯉꯥꯛꯅ ꯃꯇꯝ ꯑꯃꯗ ꯍꯦꯛꯇ ꯂꯥꯛꯁꯤꯟꯕ ꯉꯝꯕ ꯂꯩꯔꯕꯁꯨ, ꯂꯥꯟꯗꯥꯔꯛꯈꯤꯕꯁꯤꯡ ꯐ꯭ꯔꯤ ꯊꯥꯗꯨꯅ ꯊꯝꯕꯗꯒꯤ ꯂꯥꯟꯒꯤ ꯐꯤꯕꯝ ꯅꯣꯡꯃ ꯅꯣꯡꯃꯒꯤ ꯑꯔꯨꯕ ꯐꯤꯕꯝꯗ ꯂꯩꯔꯛꯂꯤ꯫ ꯃꯥꯏꯒ꯭ꯔꯦꯟꯠ ꯆꯤꯟ ꯀꯨꯀꯤ ꯃꯥꯏꯒ꯭ꯔꯦꯟꯠ ꯆꯤꯟ ꯀꯨꯀꯤ ꯖꯣꯒꯤ ꯃꯤꯑꯣꯏ ꯈꯨꯖꯣꯛ ꯈꯔꯈꯛꯅ ꯃꯄꯥꯡꯒꯜ ꯀꯟꯅ ꯂꯥꯟꯗꯥꯔꯛꯄ ꯉꯝꯂꯤꯕ ꯑꯁꯤ ꯃꯈꯣꯏꯒꯤ ꯇꯨꯡꯗ ꯑꯆꯧꯕ ꯐꯣꯔꯁꯁꯤꯡ ꯂꯩꯕꯗꯒꯤꯅꯤ ꯂꯧꯏ꯫ ꯃ꯭ꯌꯥꯟꯃꯥꯔꯒꯤ ꯃꯤꯂꯤꯇꯔꯤ ꯖꯨꯟꯇꯥꯒꯤ ꯃꯊꯛꯇ ꯂꯥꯜ ꯍꯧꯔꯤꯕ ꯂꯝꯗꯝ ꯑꯗꯨꯒꯤ ꯇꯣꯉꯥꯟ ꯇꯣꯉꯥꯟꯕ ꯂꯥꯜꯍꯧꯂꯨꯞꯁꯤꯡ, ꯃꯔꯨꯑꯣꯏꯅ ꯄꯤꯄꯜꯁ ꯗꯤꯐꯦꯟꯁ ꯐꯣꯔꯁ, PDFꯅ ꯃꯅꯤꯄꯨꯔ ꯊꯨꯒꯥꯏꯅꯕ ꯂꯥꯟ ꯑꯁꯤꯗ ꯃꯄꯨꯡ ꯑꯣꯏꯕ ꯊꯧꯗꯥꯡ ꯂꯧꯔꯤ꯫ ꯍꯥꯏꯔꯤꯕ ꯂꯥꯜꯍꯧꯂꯨꯞ ꯑꯁꯤꯒꯤ ꯃꯅꯤꯡꯗ ꯏꯟꯗꯤꯌꯥ ꯒꯣꯚꯔꯟꯃꯦꯟꯠꯅ ꯂꯦꯞꯄꯤ ꯍꯥꯏꯕ ꯋꯥꯐꯝ ꯂꯩꯔꯛꯂꯤꯕ ꯑꯁꯤꯅ ꯑꯆꯨꯝꯕ ꯑꯣꯏꯔꯕꯗꯤ ꯂꯥꯟ ꯑꯁꯤꯒꯤ ꯋꯥꯔꯣꯏꯁꯤꯟ ꯍꯦꯛꯇ ꯄꯨꯔꯛꯄ ꯉꯝꯂꯣꯏ꯫ ꯃꯁꯤꯃꯛꯅ ꯃꯅꯤꯄꯨꯔꯒꯤ ꯋꯥꯊꯣꯛ ꯊꯥ 10 ꯃꯄꯨꯡ ꯐꯥꯖꯤꯜꯂꯛꯂꯕ ꯐꯥꯎꯕ ꯋꯥꯔꯣꯏꯁꯤꯟ ꯄꯨꯔꯛꯄ ꯉꯝꯗꯅ ꯂꯩꯔꯛꯂꯤꯕ ꯍꯥꯏꯕꯁꯤꯅꯤ꯫ ꯐꯤꯚꯝ ꯑꯁꯤꯗ ꯃꯅꯤꯄꯨꯔ ꯂꯩꯉꯥꯛꯅ ꯑꯃꯗꯤ ꯃꯤꯌꯥꯝꯒꯤ ꯐꯤꯚꯝ ꯀꯔꯤ ꯂꯧꯒꯗꯕꯒꯦ ꯍꯥꯏꯕ ꯂꯥꯡꯇꯛꯅꯕ ꯋꯥꯍꯪ ꯂꯩꯇꯕ ꯅꯠꯇꯦ꯫ ꯃꯅꯤꯄꯨꯔꯒꯤ ꯑꯄꯨꯟꯕꯒꯤ ꯁꯛꯇꯝ ꯑꯇꯣꯞꯄ ꯀꯥꯡꯂꯨꯞꯀꯤ ꯃꯤꯑꯣꯏꯁꯤꯡꯅ ꯉꯥꯛꯀꯗꯕ ꯅꯠꯇꯕꯅ ꯂꯝꯗꯝ ꯑꯁꯤꯒꯤ ꯌꯦꯜꯍꯧꯃꯤ ꯃꯤꯇꯩꯁꯤꯡꯅ ꯊꯧꯅꯥ ꯐꯅ ꯁꯤꯡꯅꯔꯛꯄ ꯈꯨꯗꯤꯡꯃꯛ ꯃꯥꯌꯣꯛꯅꯗꯨꯅ ꯑꯄꯨꯟꯕꯒꯤ ꯁꯛꯇꯝ ꯉꯥꯛꯅꯕ ꯍꯣꯠꯅꯕ ꯃꯊꯧ ꯇꯥꯏ꯫ ꯏꯁꯥꯅ ꯏꯁꯥꯒꯤ ꯂꯥꯏꯕꯛ ꯂꯦꯞꯆꯒꯗꯕꯅꯤ꯫ ꯅꯍꯥꯛ ꯅꯁꯥꯅ ꯇꯧꯖꯕ ꯊꯕꯛ ꯈꯨꯗꯤꯡꯃꯛ ꯅꯔꯩꯕꯥꯛ ꯃꯤꯌꯥꯝꯒꯤ ꯌꯥꯏꯐꯅꯕ ꯑꯣꯏꯍꯜꯂꯨ꯫ ꯃꯤꯄꯨꯝ ꯈꯨꯗꯤꯡꯃꯛꯅ ꯐꯤꯔꯦꯞ ꯑꯁꯤ ꯂꯧꯔꯕꯗꯤ ꯅꯔꯩꯕꯥꯛꯀꯤ ꯑꯄꯨꯟꯕ ꯁꯛꯇꯝ ꯉꯥꯛꯄ ꯉꯝꯒꯅꯤ꯫